ꯁꯦꯚ ꯑꯦꯁ ꯑꯃꯁꯨꯡ ꯁꯦꯚ꯫ ꯍꯧꯖꯤꯛ ꯑꯩꯈꯣꯏꯅ ꯊꯕꯛ ꯈꯔ ꯆꯠꯊꯔꯦ, ꯑꯦꯟꯇ꯭ꯔꯤ ꯈꯔ ꯆꯪꯉꯦ, ꯑꯗꯨꯒ ꯆꯪꯉꯕ ꯑꯦꯟꯇ꯭ꯔꯤ ꯃꯌꯥꯝꯁꯤ ꯁꯤꯠ ꯃꯌꯥꯝ ꯑꯃꯗ ꯊꯝꯃꯦ꯫ ꯁꯨꯃꯥꯏꯅ ꯁꯤꯠ ꯃꯌꯥꯝ ꯑꯃ ꯂꯩꯔꯦ꯫ ꯁꯤꯠ ꯃꯌꯥꯝ ꯂꯩꯕꯁꯤ ꯄꯨꯂꯞꯁꯤ, ꯁꯤꯁꯤ ꯑꯩꯈꯣꯏ ꯄꯨꯂꯞꯁꯤꯕꯨ ꯁꯦꯚ, ꯑꯩꯈꯣꯏꯒꯤ ꯐꯥꯏꯜ ꯍꯥꯏꯅ ꯀꯧꯏ꯫ ꯐꯥꯏꯜ ꯍꯥꯏꯔꯤꯕꯁꯤ, ꯑꯁꯤꯁꯦ ꯑꯩꯈꯣꯏꯅ ꯁꯦꯚ ꯇꯧꯒꯗ꯭ꯔꯥ ꯍꯥꯏꯕꯁꯦꯀꯣ꯫ ꯈ꯭ꯋꯥꯏ ꯏꯍꯥꯟ ꯍꯥꯟꯕꯗ ꯃꯃꯤꯡ ꯑꯝꯇ ꯊꯣꯟꯗ꯭ꯔꯤꯉꯩꯗ ꯁꯨꯃꯥꯏꯅ ꯇꯧꯗꯅ ꯕꯨꯛ ꯍꯥꯏꯅ ꯊꯣꯟ ꯂꯩꯔꯝꯒꯅꯤ꯫ ꯁꯨꯃꯥꯏꯅ ꯇꯧꯕꯁꯦ ꯑꯩꯈꯣꯏꯅ ꯃꯃꯤꯡ ꯈꯪꯅꯅꯕ ꯑꯩꯈꯣꯏꯅ ꯁꯦꯚ ꯇꯧꯕ ꯑꯃ ꯗꯔꯀꯥꯔ ꯂꯩ꯫ ꯈ꯭ꯋꯥꯏ ꯏꯍꯥꯟ ꯍꯥꯟꯕ ꯇꯧꯕꯁꯦ ꯑꯁꯤꯁꯤꯕꯨ ꯁꯦꯚ ꯑꯦꯁ ꯍꯥꯏꯅ ꯀꯧꯏ꯫ ꯆꯠꯄꯗ ꯐꯥꯏꯜ ꯍꯥꯏꯅ ꯍꯧꯖꯤꯛ ꯆꯠꯂꯦ꯫ ꯁꯤꯗ ꯍꯧꯖꯤꯛꯇ ꯆꯠꯄꯁꯦ ꯐꯥꯏꯜꯁꯤꯗ ꯆꯠꯀꯅꯤ꯫ ꯆꯠꯂꯒ ꯁꯦꯚ ꯑꯦꯁ ꯍꯥꯏꯕ ꯑꯃ ꯁꯦꯚ ꯂꯩꯔꯦ꯫ ꯑꯗꯨꯗ ꯁꯦꯚ ꯑꯦꯁꯁꯦ ꯁꯤꯗ ꯀ꯭ꯂꯤꯛ ꯇꯧꯔꯒ ꯑꯩꯈꯣꯏꯅ ꯆꯠꯀꯗꯕ ꯄꯥꯠ ꯍꯥꯏꯇꯥꯔꯦ꯫ ꯁꯤꯅ ꯄꯥꯠꯅꯤ꯫ ꯑꯩꯈꯣꯏ ꯕ꯭ꯔꯥꯎꯖ ꯇꯧꯕ ꯌꯥꯔꯦ, this PCꯗ ꯆꯠꯄ ꯌꯥꯔꯦ, ꯑꯇꯩ ꯑꯇꯩ ꯃꯌꯥꯝ ꯂꯩꯔꯦ꯫ This PCꯗ ꯆꯠꯂꯁꯤ꯫ ꯑꯗꯨꯒ ꯃꯥꯒꯤ ꯇꯣꯉꯥꯟ ꯇꯣꯉꯥꯟꯕ ꯑꯩꯈꯣꯏ ꯀꯝꯄ꯭ꯌꯨꯇꯔꯗꯨꯒꯤ ꯃꯇꯨꯡ ꯏꯟꯅ, ꯁꯦ ꯐꯣꯔ ꯑꯦꯛꯖꯥꯝꯄꯜ, ꯑꯩꯒꯤꯗꯗꯤ C drive, D drive, E drive ꯂꯩꯕꯅꯤꯅ ꯁꯤ ꯃꯌꯥꯝ ꯂꯩꯔꯦ꯫ ꯑꯗꯨꯕꯨ ꯅꯣꯏꯒꯤꯗꯅ ꯇꯣꯉꯥꯟꯕ ꯑꯃ ꯂꯩꯔꯝꯒꯅꯤ꯫ ꯑꯗꯨꯕꯨ ꯁꯄꯣꯁ ꯁꯤꯒꯤ ꯄꯥꯠꯁꯤꯗ, ꯗꯦꯁꯛꯇꯣꯞ ꯍꯥꯏꯕ ꯄꯥꯠꯁꯤꯗ ꯑꯩ ꯁꯦꯚ ꯇꯧꯒꯦ ꯈꯜꯂꯦ꯫ ꯁꯦꯚ ꯇꯧꯒꯦ ꯈꯜꯂꯒ ꯐꯥꯏꯜ ꯃꯃꯤꯡꯁꯦ ꯑꯩꯅ ꯈꯪꯖꯕꯒꯤ ꯃꯃꯤꯡ ꯑꯃ ꯊꯣꯟꯕ ꯌꯥꯔꯦ꯫ ꯈꯪꯖꯕꯒꯤ ꯃꯃꯤꯡ ꯑꯃ, ꯐꯣꯔ ꯑꯦꯛꯖꯥꯝꯄꯜ, ꯑꯩꯅ ꯑꯩ ꯈꯪꯖꯅꯅꯕ ꯃꯃꯤꯡ ꯑꯃ ꯊꯣꯜꯂꯦ꯫ ꯊꯣꯜꯂꯤꯕ ꯍꯧꯖꯤꯛꯀꯤ ꯃꯃꯤꯡꯁꯤ, ꯁꯤꯒꯤ ꯇꯥꯏꯞꯁꯤ ꯕꯥꯏ ꯗꯤꯐꯣꯜꯠ ꯁꯤꯒꯤ ꯑꯦꯛꯁꯦꯜꯒꯤ XLSX ꯍꯥꯏꯁꯤ ꯑꯗꯨꯝ ꯂꯩꯖꯩ꯫ ꯁꯤ ꯅꯠꯇꯕ ꯑꯇꯣꯞꯄ ꯐꯣꯔꯃꯦꯠꯇ ꯄꯥꯝꯕꯤꯔꯒꯗꯤ ꯑꯇꯣꯞꯄ ꯐꯣꯔꯃꯦꯠꯇ ꯑꯗꯨꯝ ꯁꯤꯁꯨ ꯁꯦꯚ ꯇꯧꯕ ꯌꯥꯏ꯫ ꯐꯣꯔ ꯑꯦꯛꯖꯥꯝꯄꯜ, CSVꯗ ꯑꯗꯨꯝ ꯃꯌꯥꯝ ꯇꯧꯕ ꯆꯠꯅꯩ꯫ ꯃꯃꯥꯡꯒꯤ ꯑꯔꯤꯕ ꯀꯥꯡꯕꯨꯅ, ꯑꯔꯤꯕ ꯁꯤꯖꯤꯟꯅꯔꯤꯕ ꯀꯥꯡꯕꯨ, ꯑꯦꯛꯁꯦꯜ ꯑꯔꯤꯕ ꯁꯤꯖꯤꯟꯅꯔꯤꯕ ꯀꯥꯡꯕꯨꯅ ꯑꯦꯛꯁꯦꯜ 97 ꯇꯨ 2003ꯁꯤ ꯁꯤꯖꯤꯟꯅꯕ, ꯑꯗꯨꯃꯥꯏꯅ ꯁꯦꯚ ꯇꯧꯕ ꯌꯥꯏ꯫ ꯑꯗꯨꯕꯨ ꯕꯥꯏ ꯗꯤꯐꯣꯜꯠꯇ ꯁꯤꯒꯤ ꯌꯥꯝ ꯈꯟꯅꯅꯤꯡꯉꯥꯏ ꯂꯩꯇꯦ꯫ ꯍꯧꯖꯤꯛꯀꯥꯟꯗꯤ ꯑꯅꯝꯕꯅ ꯑꯦꯛꯁꯦꯜ XLSXꯁꯦ ꯑꯣꯏꯅ ꯁꯤꯖꯤꯟꯅꯩ꯫ ꯑꯗꯨꯅ ꯁꯤꯅ ꯁꯦꯚ ꯇꯧꯔꯅꯤ꯫ ꯁꯦꯚ ꯇꯧꯔꯕ ꯃꯇꯨꯡꯗ ꯑꯩꯈꯣꯏꯒꯤ ꯐꯥꯏꯜꯗꯣ ꯁꯦꯚ ꯇꯧꯔꯅꯤ꯫ ꯑꯗꯨꯃꯥꯏꯅ ꯁꯦꯚ ꯇꯧꯔꯕ ꯃꯇꯨꯡꯗ ꯍꯧꯖꯤꯛꯀꯤ ꯑꯩꯒꯤ ꯂꯩꯔꯤꯕ ꯃꯃꯤꯡꯗꯣ ꯁꯤꯗ ꯑꯦꯛꯁꯦꯜꯒꯤ ꯃꯃꯤꯡꯁꯦ ꯑꯣꯟꯈ꯭ꯔꯅꯤ꯫ ꯑꯣꯜꯂꯤꯕꯁꯤ ꯁꯤꯁꯤ ꯁꯦꯚ ꯇꯧꯔꯕꯅꯤ꯫ ꯑꯗꯨꯅ ꯁꯨꯃꯥꯏꯅ ꯁꯦꯚ ꯇꯧꯔꯕ ꯃꯇꯨꯡꯗ ꯀꯔꯤꯒꯨꯝꯕ ꯑꯇꯩ ꯑꯇꯩ, ꯍꯥꯏꯗꯤ ꯑꯦꯟꯇ꯭ꯔꯤ, ꯗꯇꯥ ꯑꯦꯟꯇ꯭ꯔꯤ ꯈꯔꯁꯨ ꯆꯪꯉꯦ꯫ ꯆꯪꯉꯤꯕ ꯗꯇꯥ ꯑꯦꯟꯇ꯭ꯔꯤꯁꯦ ꯁꯤꯗ ꯂꯩꯔꯤꯕꯁꯤ ꯁꯤ ꯁꯦꯚ ꯇꯧꯗ꯭ꯔꯤꯐꯥꯎꯗꯤ ꯑꯩꯅ ꯁꯤꯗ ꯀ꯭ꯂꯣꯖ ꯇꯧꯈꯤꯕ ꯃꯇꯝꯗ, ꯀ꯭ꯂꯣꯖ ꯇꯧꯕ ꯃꯇꯝꯗ ꯃꯥꯅ ꯁꯦꯚ ꯇꯧꯁꯤꯔꯥ ꯇꯧꯔꯣꯏꯁꯤꯔꯥꯅ ꯍꯥꯏꯔꯛꯀꯅꯤ, ꯁꯦꯚ ꯗꯣꯟ ꯁꯦꯚ ꯍꯥꯏꯅ꯫ ꯑꯗꯨꯅ ꯑꯩꯈꯣꯏꯅ ꯁꯦꯚ ꯇꯧꯁꯟ ꯇꯥꯔꯒꯗꯤ ꯁꯤꯒꯤꯁꯦ ꯃꯊꯪꯗꯗꯤ ꯑꯗꯨ ꯊꯦꯡꯅꯔꯛꯀꯗꯣꯏꯅꯤ꯫ ꯑꯗꯨꯅ ꯑꯩꯈꯣꯏꯅ ꯊꯕꯛ ꯇꯧꯔꯤꯕ ꯃꯇꯝꯗ ꯕꯦꯁꯤꯀꯦꯂꯤ ꯃꯥꯏꯀ꯭ꯔꯣꯁꯣꯐ ꯑꯦꯛꯁꯦꯜꯒꯤꯗꯗꯤ ꯁꯦꯞ ꯇꯧꯕꯁꯦ ꯅꯤꯡꯁꯤꯡꯕꯤꯒꯗꯕꯅꯤ꯫ ꯁꯦꯞ ꯇꯧꯕꯁꯦ ꯑꯥꯏꯗꯔ ꯁꯤꯗ ꯐꯥꯏꯜꯗ ꯆꯠꯂꯒ ꯁꯤꯒꯤ ꯁꯦꯞ ꯍꯥꯏꯁꯤꯗ ꯑꯍꯥꯟꯕ ꯇꯧꯕꯗꯨꯅ ꯁꯦꯞ ꯑꯦꯁ ꯍꯥꯏꯕ, ꯑꯅꯤꯁꯨꯕ ꯃꯊꯪꯗꯗꯤ ꯁꯦꯞ ꯇꯧꯔꯒ ꯑꯞꯗꯦꯠ ꯁꯨꯝ ꯇꯧꯕ꯫ ꯑꯗꯨꯒ ꯁꯦꯞꯁꯤ ꯍꯧꯖꯤꯛꯀꯤ ꯑꯗꯨꯃꯥꯏꯅ ꯐꯥꯏꯜꯗ ꯆꯠꯂꯒ ꯁꯦꯞ ꯇꯧꯕꯁꯤꯃ ꯂꯩꯔꯦ꯫ ꯑꯅꯤꯁꯨꯕꯅ ꯁꯤꯒꯤ ꯁꯤꯗ ꯇꯧꯔꯤꯉꯩꯗ ꯁꯤꯒꯤ ꯑꯥꯏꯀꯣꯟꯁꯤꯗ ꯗꯛ ꯂꯥꯎꯅ ꯀ꯭ꯂꯤꯛ ꯇꯧꯔ ꯂꯣꯏꯔꯦ꯫ ꯁꯤꯗ ꯁꯨꯃꯥꯏꯅ ꯀ꯭ꯂꯤꯛ ꯇꯧꯔꯁꯨ ꯑꯗꯨꯝ ꯁꯦꯞ ꯇꯧꯖꯩ꯫ ꯑꯣꯔ ꯑꯩꯈꯣꯏꯅ ꯁꯣꯔꯠꯀꯠ ꯑꯣꯏꯅ ꯁꯤꯖꯤꯟꯅꯔꯕꯗ ꯁꯤꯗ ꯁꯣꯔꯠꯀꯠ ꯏꯔꯤꯁꯤ ꯁꯦꯞ ꯍꯥꯏꯕꯁꯤ ꯀꯟꯇ꯭ꯔꯣꯜ ꯄ꯭ꯂꯁ Sꯅꯤ꯫ ꯁꯨꯃꯥꯏꯅ ꯀꯟꯇ꯭ꯔꯣꯜ ꯄ꯭ꯂꯁ S ꯅꯝꯃꯒ ꯁꯦꯞ ꯇꯧꯕꯁꯨ ꯌꯥꯏ꯫ ꯑꯗꯨꯅ ꯑꯩꯈꯣꯏꯒꯤ ꯊꯕꯛꯁꯤꯡꯁꯤ ꯃꯇꯝ ꯃꯇꯝꯒꯤ ꯃꯇꯨꯡ ꯏꯟꯅ ꯊꯕꯛ ꯇꯧꯔꯛꯄꯗꯨꯒꯤ ꯃꯇꯨꯡ ꯏꯟꯅ ꯃꯥꯡꯈꯤꯗꯅꯕ ꯑꯩꯈꯣꯏꯅ ꯁꯦꯞ ꯇꯧꯕꯁꯤ ꯅꯤꯡꯁꯤꯡꯒꯗꯕꯅꯤ꯫ ꯑꯃꯁꯨꯡ ꯑꯍꯥꯟꯕ ꯍꯦꯛ ꯀꯩꯅꯣ ꯍꯧꯒꯠꯂꯛꯄ ꯃꯇꯝꯗ ꯃꯃꯤꯡ ꯊꯣꯟꯕꯁꯤꯅ ꯁꯦꯞ ꯑꯦꯁ ꯇꯧꯔꯒ ꯊꯣꯟꯕꯤꯒꯗꯕꯅꯤ꯫